Keina Rashiꯒꯤ ꯆꯦꯟꯒꯗꯕ ꯃꯒꯨꯟꯁꯤꯡ꯫ Keina Rashida ꯄꯣꯛꯄ ꯃꯤꯗꯤ ꯃꯕꯨꯛꯆꯦꯜ ꯇꯞꯄꯤ, ꯃꯣꯡ ꯍꯥꯗꯦ, ꯑꯆꯨꯝꯕ ꯆꯠꯂꯤ, ꯙꯔꯃꯗ ꯄꯨꯛꯅꯤꯡ ꯆꯪꯉꯤ, ꯃꯤ ꯄꯨꯝꯅꯃꯛ ꯏꯀꯥꯏ ꯈꯨꯝꯅꯩ, ꯂꯝꯆꯠ ꯆꯨꯝꯃꯤ, ꯍꯩ ꯁꯤꯡꯉꯤ, ꯀꯕꯤ ꯑꯣꯏ, ꯑꯍꯜ ꯂꯃꯟꯕꯨ ꯀꯤꯅ ꯂꯨꯅ ꯆꯠꯂꯤ, ꯆꯥꯕ ꯋꯥꯠꯇꯅꯕ ꯍꯣꯠꯅꯖꯕ ꯃꯤꯅꯤ, ꯁꯥꯒꯩ ꯉꯥꯏ ꯁꯦꯟꯅ ꯆꯥꯜꯂꯤ, ꯁꯦꯟ ꯂꯩ, ꯃꯤꯅ ꯌꯥꯝꯅ ꯀꯜꯂꯛꯅꯩ, ꯂꯥꯡꯐꯩ ꯁꯛꯀꯜꯂꯤ, ꯄꯨꯡ ꯏꯁꯩ ꯍꯩꯒꯜꯂꯤ, ꯒꯨꯔꯨ ꯚꯛꯇꯤ ꯂꯩ, ꯃꯤꯅ ꯅꯨꯡꯉꯥꯏꯅꯕ ꯋꯥ ꯉꯥꯡꯒꯜꯂꯤ, ꯕ꯭ꯔꯥꯍꯃꯟꯕꯨ ꯏꯁꯣꯔꯕꯨ ꯂꯨꯅ ꯇꯧꯏ, ꯙꯔꯃ ꯀꯔꯃ ꯌꯥꯝꯅ ꯇꯧꯏ, ꯃꯤꯅ ꯆꯥꯜꯂꯤ꯫ Keina Rashiꯒꯤ ꯑꯐꯕ ꯅꯨꯃꯤꯠꯁꯤꯡ: ꯌꯨꯝꯁꯀꯩꯁ, ꯏꯔꯥꯏ, ꯅꯤꯡꯊꯧꯀꯥꯕ, ꯁꯒꯣꯜꯁꯦꯟ꯫ ꯕ꯭ꯔꯇ ꯅꯨꯃꯤꯠ ꯍꯥꯏꯔꯒꯅ ꯏꯔꯥꯏ ꯅꯨꯃꯤꯠꯁꯦ ꯑꯐꯕ ꯑꯣꯏ꯫ ꯄꯛꯅꯕ ꯃꯁꯤꯡꯅ 3, 8, 9꯫ ꯄꯛꯅꯕ ꯃꯆꯨꯅ ꯅꯥꯄꯨ ꯃꯆꯨ, ꯑꯁꯪꯕ ꯃꯆꯨ, ꯑꯉꯧꯕ ꯃꯆꯨ꯫ ꯄꯛꯅꯗꯕ ꯃꯆꯨꯅ ꯑꯉꯥꯡꯕ, ꯁꯪꯕꯥꯅꯕ, ꯑꯃꯨꯕ꯫ ꯄꯛꯅꯕ ꯅꯨꯡ ꯍꯥꯏꯔꯒꯅ ꯏꯃꯔꯦꯟꯁꯤꯅꯤ꯫ ꯑꯗꯨꯒ ꯏꯃꯔꯦꯟꯁꯤ ꯊꯥ ꯑꯃꯒꯤ ꯄꯥꯡꯈꯠꯂꯛꯄ ꯋꯦꯅꯁꯗꯦ ꯅꯨꯃꯤꯠꯇ ꯌꯦꯠ ꯊꯪꯕ ꯂꯤꯇꯜ ꯐꯤꯡꯒꯔꯗ ꯃꯥꯒꯤ ꯐ꯭ꯔꯦꯝꯁꯤꯅ ꯁꯤꯜꯚꯔ ꯔꯤꯡ ꯑꯣꯏꯕꯤꯔꯒ ꯃꯣꯔꯅꯤꯡꯗꯅꯤꯀꯣ, ꯑꯗꯨꯒ ꯌꯥꯝꯗ꯭ꯔꯕꯗ 3 ꯀꯦꯔꯦꯠ ꯑꯣꯏꯕꯤꯔꯒ ꯃꯁꯤ ꯁꯤꯕꯤꯒꯗꯕꯅꯤ꯫ ꯊꯕꯛ ꯃꯥꯒ ꯆꯥꯟꯅꯕ ꯁꯤꯟꯐꯝ ꯍꯥꯏꯔꯒꯅ ꯒ꯭ꯌꯥꯟꯒ ꯃꯔꯤ ꯂꯩꯅꯕ ꯊꯕꯛꯁꯤꯡ, ꯑꯪꯀ, ꯑꯦꯀꯥꯎꯟꯇꯦꯟ, ꯁ꯭ꯇꯦꯇꯤꯁꯇꯤꯛꯁꯀꯤ ꯊꯕꯛ, ꯀ꯭ꯔꯤꯇꯤꯛ, ꯂꯥꯏꯔꯤꯛ ꯄꯥꯕ, ꯗꯣꯛꯇꯔ, ꯗꯦꯟꯇꯤꯁ, ꯅꯔꯁ, ꯀꯦꯔꯥꯅꯤ, ꯀꯂꯥ, ꯏꯁꯩ ꯁꯛꯄ, ꯑꯦꯛꯇꯔ, ꯁꯅꯥ, ꯃꯅꯤ ꯑꯃꯁꯨꯡ ꯁꯅꯥ ꯂꯨꯄꯥꯒꯤ ꯂꯩꯇꯦꯡꯒꯤ ꯊꯕꯛ, ꯒꯥꯔꯤꯒꯤ ꯊꯕꯛ ꯍꯥꯏꯔꯤꯕꯁꯤꯡ ꯑꯁꯦ ꯆꯥꯟꯅꯕ ꯑꯣꯏ꯫ ꯂꯥꯏꯅꯥꯒ ꯃꯔꯤ ꯂꯩꯅꯕ ꯍꯥꯏꯔꯒꯅ ꯄꯨꯛꯀ ꯃꯔꯤ ꯂꯩꯅꯕ, ꯃꯔꯤꯜ, ꯐꯤꯔꯥꯛ, ꯑꯦꯄꯦꯟꯗꯤꯛꯁ, ꯑꯃꯥꯟꯊꯣꯡ ꯅꯥꯕ, ꯀꯣꯔꯦꯂꯥ, ꯈꯣꯡ ꯍꯥꯝꯕ, ꯏꯇꯣꯟ ꯐꯥꯏꯕ, ꯆꯥꯕ ꯇꯨꯝꯗꯕ, ꯆꯥꯅꯤꯡꯕ ꯄꯣꯛꯇꯕ, ꯈꯣꯡ ꯍꯥꯝꯕ ꯌꯥꯗꯕ, ꯇꯥꯡ ꯆꯤꯛꯄ ꯅꯥꯕ, ꯅꯨꯡꯁꯤꯠ ꯀꯥꯕ, ꯅꯥ ꯄꯪꯕ, ꯐꯤꯅꯨꯡꯗ ꯅꯥꯕ, ꯆꯤꯟꯖꯥꯛ ꯋꯥꯠꯄꯒꯤ ꯂꯥꯏꯅꯥ ꯍꯥꯏꯔꯤꯕꯁꯤꯡꯁꯦ ꯅꯥꯕ ꯌꯥꯏ꯫